ꯃꯌꯥꯝ ꯑꯩꯒꯤ ꯉꯁꯤꯒꯤ ꯏꯟꯁꯥꯡ ꯃꯊꯦꯜꯗꯤ ꯁꯦ ꯁꯨꯃꯥꯏꯅ ꯑꯩꯅ ꯌꯣꯡꯆꯥꯛ ꯄꯥꯟꯁꯦ ꯑꯩꯈꯣꯏ ꯌꯥꯝ ꯆꯥꯅꯤꯡꯉꯦꯕ ꯁꯤꯡꯖꯨꯁꯨ ꯆꯥꯅꯤꯡꯉꯦ ꯍꯌꯦꯡ ꯑꯃꯨꯛꯅ ꯁꯤꯡꯖꯨ ꯇꯧꯔꯛꯀꯦ ꯁꯤ ꯌꯣꯡꯆꯥꯛ ꯄꯥꯟꯁꯤꯅꯦ ꯃꯪꯒꯟꯁꯦ ꯊꯥꯛꯑꯒ ꯀꯥꯡꯉꯧ ꯑꯃ ꯉꯧꯖꯔꯛꯀꯦ ꯑꯗꯨꯒ ꯁꯤ ꯑꯩꯅ ꯌꯣꯡꯆꯥꯛ ꯑꯀꯪꯕꯁꯦ ꯑꯅꯧꯕ ꯊꯣꯛꯂꯛꯑꯐꯥꯎ ꯆꯥꯗ꯭ꯔꯦ ꯁꯨꯛꯆꯥ ꯃꯔꯥꯡ ꯏꯔꯥꯡ ꯃꯔꯛꯁꯤꯗ ꯀꯥꯎꯔꯦ ꯍꯥꯏꯇꯥꯔꯦ ꯑꯗꯣ ꯉꯁꯤꯗꯤ ꯁꯤꯒꯤ ꯌꯣꯡꯆꯥꯛꯁꯦ ꯁꯤꯡꯖꯨ ꯑꯃ ꯁꯨꯖꯔꯛꯑꯒꯦ ꯁꯤꯡꯖꯨꯁꯤꯗ ꯁꯤ ꯊꯝꯅꯥ ꯂꯤꯀꯣꯟꯁꯤꯒ ꯍꯋꯥꯏꯇꯣꯟ ꯑꯗꯒꯤ ꯁꯣꯝꯗꯅ ꯇꯣꯅꯤꯡꯈꯣꯛ ꯑꯗꯒꯤ ꯂꯣꯝꯕ ꯀꯩꯀꯥ ꯂꯩꯔꯦ ꯁꯤ ꯇꯧꯖꯔꯛꯀꯦ ꯑꯗꯒꯤ ꯁꯤꯒꯤ ꯍꯋꯥꯏ ꯊꯔꯥꯛ ꯃꯀꯨ ꯆꯥꯕꯤ ꯑꯄꯥꯛꯄꯁꯦ ꯁꯦ ꯑꯂꯨꯁꯦ ꯑꯝꯇꯪ ꯊꯥꯛꯀꯅꯤ ꯑꯗꯨꯒ ꯇꯤꯜꯍꯧ ꯃꯆꯦꯠ ꯑꯃ ꯊꯥꯛꯀꯦ ꯇꯧꯕꯅꯦ ꯑꯗꯨꯒ ꯃꯔꯣꯏ ꯅꯄꯥꯛꯄꯤ ꯐꯗꯤꯒꯣꯝ ꯑꯋꯥ ꯐꯗꯤꯒꯣꯝ ꯁꯤ ꯂꯩꯔꯦ ꯁꯤ ꯊꯥꯛꯑꯒ ꯁꯤꯒꯤ ꯉꯥꯁꯦ ꯑꯩꯈꯣꯏꯅ ꯐꯧꯖꯕꯅꯦꯁꯦ ꯑꯗꯣ ꯁꯤ ꯊꯥꯛꯑꯒ ꯑꯃ ꯀꯥꯡꯁꯣꯏ ꯑꯃ ꯊꯣꯡꯖꯔꯛꯀꯦ ꯃꯌꯥꯝ ꯚꯤꯗꯤꯑꯣꯁꯦ ꯌꯦꯡꯃꯤꯟꯅꯔꯁꯦ ꯁꯦ ꯑꯩ ꯍꯧꯖꯤꯛ ꯏꯟꯁꯥꯡ ꯊꯣꯡꯕ ꯍꯧꯅꯕ ꯇꯧꯖꯔꯒꯦ ꯑꯗꯣ ꯍꯧꯗ꯭ꯔꯤꯉꯩꯒꯤ ꯃꯃꯥꯡꯗꯅꯦ ꯁꯤ ꯌꯣꯡꯆꯥꯛꯁꯦ ꯍꯣꯔꯦꯟ ꯑꯩꯅ ꯏꯟꯁꯥꯡꯁꯦ ꯂꯣꯏꯔꯛꯄꯗ ꯆꯞ ꯆꯥꯏꯌꯦꯕ ꯑꯗꯨꯝ ꯄꯣꯞꯄꯦꯕ ꯁꯤ ꯍꯥꯟꯅ ꯇꯤꯡꯁꯜꯂꯒꯦ ꯌꯣꯡꯆꯥꯛ ꯁꯨꯃꯥꯏꯅ ꯏꯁꯤꯡ ꯍꯩꯖꯤꯜꯂꯒ ꯊꯝꯃꯒ ꯍꯣꯔꯦꯟ ꯆꯞ ꯆꯥꯅ ꯄꯣꯞꯄꯦ ꯑꯗꯨꯝ ꯍꯧꯖꯤꯛ ꯑꯩ ꯏꯟꯁꯥꯡ ꯊꯣꯡꯕ ꯍꯧꯅꯕ ꯇꯧꯔꯒꯦ ꯀꯥꯡꯁꯣꯏ ꯑꯣꯏꯅ ꯊꯣꯡꯗꯣꯏꯅꯦꯕ ꯑꯗꯣ ꯃꯍꯤ ꯈꯔ ꯍꯩꯖꯔꯒꯦ ꯁꯨꯃꯥꯏꯅ ꯃꯍꯤꯁꯦ ꯁꯧꯔꯦꯕ ꯑꯩꯅ ꯍꯥꯡꯇꯣꯛꯑꯒ ꯁꯤꯒꯤ ꯑꯩꯅꯁꯦ ꯉꯥꯔꯤꯒ ꯃꯣꯔꯣꯛꯀ ꯁꯨꯃꯥꯏꯅ ꯃꯦꯠꯂꯦ ꯁꯤ ꯍꯥꯟꯅ ꯍꯩꯖꯤꯜꯂꯒꯦ ꯁꯤꯡꯁꯤ ꯈꯔ ꯑꯃ ꯊꯥꯛꯆꯜꯂꯒꯦ ꯁꯨꯃꯥꯏꯅ ꯑꯗꯨꯒ ꯍꯩꯔꯤꯕꯣꯞꯁꯦ ꯏꯟꯖꯥꯡ ꯈꯔ ꯌꯥꯝꯃꯦ ꯃꯔꯤ ꯊꯥꯛꯀꯦ ꯑꯗꯒꯤꯗꯤ ꯁꯤꯒꯤ ꯇꯤꯜꯍꯧ ꯈꯤꯇꯪꯁꯤꯒ ꯅꯄꯥꯛꯄꯤꯁꯦ ꯑꯩꯅ ꯅꯣꯏꯈꯥꯏꯕꯅꯦ ꯁꯤꯒ ꯊꯥꯛꯆꯜꯂꯒꯦ ꯉꯥꯁꯦ ꯑꯃꯨꯛ ꯊꯥꯛꯆꯜꯂꯒꯦ ꯃꯆꯦꯠ ꯁꯦꯠꯇꯣꯛꯑꯦ ꯉꯥꯏꯍꯥꯛ ꯁꯧꯍꯜꯂꯦ ꯉꯥ ꯊꯥꯛꯄꯒꯤ ꯑꯗꯨꯒ ꯁꯤ ꯍꯥꯞꯆꯜꯂꯒꯦ ꯍꯋꯥꯏ ꯊꯔꯥꯛꯁꯦ ꯊꯥꯛꯆꯟꯕꯒꯤ ꯁꯨꯃꯥꯏꯅ ꯑꯃꯨꯛꯇꯪ ꯑꯣꯟꯊꯣꯛꯀꯦ ꯑꯗꯨꯒ ꯁꯧꯍꯜꯂꯒꯦ ꯁꯣꯝꯗꯅ ꯑꯃꯨꯛ ꯀꯥꯡꯉꯧ ꯉꯧꯈꯠꯀꯦ ꯀꯥꯡꯉꯧꯒꯤ ꯈꯥꯡ ꯊꯥꯡꯒꯠꯇꯅ ꯁꯥꯔꯦ ꯊꯥꯎ ꯍꯩꯔꯒꯦ ꯀꯥꯡꯉꯧꯒꯤ ꯊꯥꯎꯁꯤ ꯉꯧꯔꯒꯦ ꯑꯩꯅ ꯐꯗꯤꯒꯣꯝ ꯃꯀꯣꯛꯅꯦ ꯑꯋꯥ ꯐꯗꯤꯒꯣꯝ ꯃꯀꯣꯛꯅꯦ ꯑꯗꯒꯤ ꯇꯤꯜꯍꯧꯁꯤꯗꯤ ꯍꯥꯟꯅ ꯉꯧꯒꯦꯅꯦ ꯆꯅꯝꯁꯦ ꯑꯃꯨꯛ ꯍꯥꯞꯆꯜꯂꯒꯦ ꯀꯥꯡꯉꯧ ꯁꯤꯡ ꯃꯀꯨꯞ ꯈꯔ ꯊꯥꯛꯆꯜꯂꯦ ꯑꯗꯒꯤ ꯃꯔꯨ ꯃꯔꯥꯡ ꯈꯔ ꯑꯃ ꯊꯥꯛꯆꯜꯂꯦ ꯌꯥꯝꯃꯜꯂꯦ ꯃꯣꯔꯣꯛ ꯃꯀꯨꯞ ꯈꯔ ꯑꯃ ꯊꯥꯛꯆꯜꯂꯒꯦ ꯀꯥꯡꯍꯧꯅꯤꯅ ꯈꯤꯇꯪ ꯁꯥꯍꯜꯂꯒꯦ ꯁꯤꯅ ꯃꯆꯨ ꯈꯔ ꯑꯃꯒ ꯊꯥꯛꯆꯜꯂꯒꯦ ꯑꯃꯨꯛꯇꯪ ꯑꯣꯠꯂꯒ ꯌꯥꯔꯅꯤ ꯃꯔꯣꯏꯁꯤꯡꯁꯦ ꯃꯁꯥ ꯂꯣꯏ ꯇꯥꯁꯟꯈ꯭ꯔꯦ ꯑꯩꯅ ꯌꯣꯡꯆꯥꯛꯄꯥꯟ ꯀꯥꯡꯍꯧꯁꯦ ꯃꯍꯥꯎ ꯈꯤꯇꯪ ꯀꯟꯅꯅꯕ ꯑꯩꯅ ꯉꯥꯔꯤ ꯃꯆꯥ ꯑꯃꯅꯤ ꯁꯨꯃꯥꯏꯅ ꯊꯥꯛꯆꯟꯈꯤ ꯃꯪꯒꯟꯁꯦ ꯍꯥꯟꯅ ꯉꯥꯏꯍꯥꯛꯇꯪ ꯉꯧꯒꯦ ꯃꯪꯒꯟꯁꯦ ꯊꯥꯛꯆꯜꯂꯒꯦ ꯁꯨꯃꯥꯏꯅ ꯃꯪꯒꯟꯁꯦ ꯌꯥꯝꯃꯤ ꯌꯥꯝꯗꯪ ꯉꯥꯛꯇꯪ ꯑꯣꯠꯀꯦ ꯀꯥꯡꯁꯣꯏꯁꯦ ꯐꯅ ꯀꯨꯏꯅ ꯁꯧꯔꯦ ꯑꯃꯨꯛ ꯌꯦꯡꯒꯦ ꯁꯤꯗ ꯀꯔꯤ ꯊꯥꯛꯄ ꯌꯥꯔꯒꯦꯅ ꯊꯨꯝ ꯊꯥꯛꯄ ꯌꯥꯒꯗ꯭ꯔꯥ ꯍꯥꯏꯅ ꯃꯍꯤꯁꯤꯗꯤ ꯃꯨꯜꯂꯦ ꯊꯨꯝ ꯊꯥꯛꯆꯜꯂꯒꯦ ꯏꯟꯁꯥꯡꯁꯦ ꯃꯨꯜꯂꯕꯅꯤꯅ ꯊꯨꯝ ꯊꯥꯛꯆꯜꯂꯒꯦ ꯊꯨꯝ ꯊꯥꯛꯆꯟꯕꯒꯤ ꯑꯃꯨꯛꯇꯪ ꯑꯣꯠꯀꯦ ꯉꯥꯁꯦ ꯄꯣꯞꯄꯝꯃꯅꯤ ꯑꯋꯥ ꯐꯗꯤꯒꯣꯝ ꯈꯔ ꯊꯥꯛꯆꯜꯂꯒꯦ ꯑꯗ ꯐꯗꯤꯒꯣꯝꯁꯨ ꯑꯗꯨꯝ ꯊꯥꯛꯆꯜꯂꯅꯤ ꯄꯨꯂꯞ ꯂꯣꯏꯔꯦ ꯏꯟꯁꯥꯡꯁꯦ ꯃꯪꯒꯟꯁꯦ ꯃꯨꯜꯍꯜꯂꯦ ꯌꯣꯡꯆꯥꯛ ꯌꯥꯝ ꯀꯨꯏꯅ ꯉꯧ ꯌꯥꯗꯦꯕ ꯀꯟꯁꯤꯜꯂꯒ ꯍꯥꯎꯇꯦꯕ ꯉꯥꯛꯇꯪ ꯉꯧꯔꯒ ꯌꯥꯏꯑꯕ ꯌꯥꯝ ꯀꯨꯏꯅ ꯉꯧꯔꯒꯗꯤ ꯀꯟꯁꯤꯟꯈꯤꯗꯅ ꯎꯏ ꯂꯥꯎꯁꯟꯈꯤꯗꯅ ꯍꯪꯒꯥ ꯑꯣꯟꯊꯣꯛꯑꯒ ꯉꯥꯛꯇꯪ ꯊꯝꯃꯒ ꯌꯥꯔꯅꯤ ꯁꯤ ꯊꯨꯝ ꯊꯥꯛꯆꯜꯂꯒꯦ ꯉꯧꯔꯦ ꯉꯥꯏꯍꯥꯛ ꯊꯨꯝ ꯊꯥꯛꯆꯟꯕꯩ ꯉꯥꯏꯍꯥꯛ ꯑꯃꯨꯛ ꯉꯧꯔ ꯆꯞ ꯆꯥꯔꯅꯤ ꯊꯨꯝ ꯊꯥꯛꯆꯟꯕꯒꯤ ꯁꯨꯝ ꯑꯃꯨꯛꯇꯪ ꯑꯣꯠꯀꯦ ꯇꯧꯕꯅꯤ ꯁꯨꯃꯥꯏꯅ ꯉꯥꯏꯍꯥꯛꯇꯪ ꯊꯝꯃꯒ ꯃꯔꯣꯏ ꯊꯥꯛꯆꯜꯂꯒꯦ ꯂꯣꯏꯁꯤꯜꯂꯒꯦ ꯑꯋꯥ ꯐꯗꯤꯒꯣꯝ ꯆꯥꯏꯁꯜꯂꯦ ꯐꯗꯤꯒꯣꯝꯁꯤꯁꯨ ꯆꯥꯏꯁꯜꯂꯦ
loire hꯧꯖꯤꯛ ꯀꯥꯡꯉꯧ loire ꯃꯨꯊꯠꯂꯅꯤ ꯃꯔꯣꯏ ꯊꯥꯛꯄꯒꯤ ꯉꯁꯥꯏ ꯑꯩꯅ ꯇꯤꯡꯕ ꯌꯣꯡꯆꯥꯛꯇꯣ loire ꯑꯩꯅ ꯆꯥꯛ loirakpada yani ꯍꯥꯏꯕꯗꯨ ꯌꯥꯔꯦꯕꯁꯦ ꯃꯔꯨꯁꯤ ꯃꯈꯥ ꯂꯩꯍꯧꯔꯦ ꯇꯤꯡꯉꯀꯥꯟꯗ ꯌꯥꯝ ꯌꯥꯝꯃꯝꯃꯤ loire ꯑꯩꯅ ꯉꯥꯔꯤꯒ ꯃꯣꯔꯣꯛꯀꯁꯦ ꯁꯨꯃꯥꯏꯅ ꯃꯦꯠꯊꯣꯛꯑ ꯊꯝꯕꯅꯤ ꯑꯗꯣ ꯁꯤ ꯍꯧꯖꯤꯛ ꯍꯥꯞꯄꯒ ꯁꯤꯡꯖꯨꯁꯤ ꯁꯨꯔꯅꯤ ꯁꯤꯁꯤꯗ ꯇꯤꯜꯍꯧ ꯈꯔ ꯑꯃ ꯊꯥꯛꯑꯅꯤ ꯑꯗꯒꯤ ꯐꯗꯤꯒꯣꯝꯁꯦ ꯈꯔ ꯑꯃ ꯁꯨꯃꯥꯏꯅ ꯊꯥꯛꯑꯅꯤ ꯁꯤ ꯇꯣꯅꯤꯡꯈꯣꯛꯅꯤꯁꯤꯅ ꯑꯗꯒꯤ ꯂꯣꯝꯕ ꯋꯥꯠꯂꯤ ꯁꯤ ꯑꯃꯨꯛ ꯍꯥꯟ ꯇꯣꯠꯈꯤꯒꯦ ꯑꯗꯨ ꯌꯥꯔꯦ ꯂꯣꯝꯕ ꯑꯃꯨꯛ ꯁꯤꯆꯟꯈꯤꯒꯦ ꯂꯣꯏꯔꯦ ꯍꯋꯥꯏꯟꯇꯣꯟꯁꯦ ꯈꯔ ꯁꯨꯃꯥꯏꯅ ꯇꯣꯠꯁꯜꯂꯒ ꯌꯥꯝ ꯇꯣꯠꯂꯒ ꯆꯥꯅꯤꯡꯉꯒ ꯀꯣꯠꯂ ꯆꯥꯕ ꯌꯥꯏ ꯃꯅꯝ ꯅꯨꯡꯁꯤ ꯌꯥꯔꯦ ꯌꯥꯝ ꯀꯟꯅ ꯇꯣꯠ ꯌꯥꯗꯦ ꯍꯋꯥꯏꯟꯇꯣꯟꯁꯦ ꯑꯉꯧꯁꯦ ꯍꯥꯞꯄꯒꯦ ꯆꯥꯛ ꯆꯥꯅꯕ ꯇꯧꯔꯗꯝꯅꯤ ꯂꯣꯏꯔꯦ ꯍꯧꯖꯤꯛ ꯑꯉꯧ ꯍꯥꯞꯄ ꯂꯣꯏꯈ꯭ꯔꯦ ꯑꯃꯨꯛ ꯏꯟꯁꯥꯡꯁꯦ ꯑꯃꯨꯛ ꯍꯥꯞꯄꯒꯦ ꯃꯇꯝ ꯇꯣꯡꯊꯣꯛꯂꯛꯑꯦ ꯁꯤꯠꯄ ꯅꯨꯡꯉꯥꯏꯅꯕ ꯀꯥꯏꯍꯟꯗ꯭ꯔꯤꯅꯦ ꯃꯍꯤ ꯍꯩꯔꯒ ꯌꯥꯔꯦ ꯃꯍꯥꯎ ꯌꯦꯡꯖꯔꯛꯑꯒꯦ ꯍꯥꯎꯋꯤ ꯍꯥꯎꯇꯦ ꯍꯥꯏꯖꯔꯛꯑꯒꯦ ꯆꯝꯐꯨꯠ ꯑꯃ ꯍꯥꯟꯅ ꯆꯥꯔꯦ ꯏꯟꯁꯥꯡ ꯑꯃ ꯉꯥ ꯃꯆꯦꯠ ꯑꯃ ꯊꯥꯡꯗꯒꯦ ꯃꯍꯤ ꯈꯤꯇꯪ ꯑꯃ ꯍꯩꯔꯒꯦ ꯌꯥꯝ ꯍꯥꯎꯋꯦ ꯆꯞ ꯆꯥꯕ ꯋꯥꯅꯤ ꯌꯥꯝ ꯍꯥꯎꯋꯦ ꯑꯃꯨꯛ ꯀꯨꯏꯒꯦ ꯍꯥꯎꯔꯦ ꯁꯤꯃꯗꯤ ꯌꯥꯔꯦ ꯍꯥꯎꯔꯦ ꯀꯥꯡꯍꯧꯁꯤ ꯑꯃꯨꯛ ꯌꯦꯡꯖꯔꯛꯑꯒꯦ ꯀꯥꯡꯍꯧ ꯉꯥꯡ ꯊꯨꯝꯃꯦ ꯍꯥꯎꯋꯦ ꯏꯟꯖꯥꯡꯗꯩ ꯀꯥꯡꯍꯧꯅ ꯍꯦꯜꯂꯦ ꯉꯥꯔꯝ ꯊꯨꯝꯃꯝꯕ ꯁꯤꯡꯖꯨꯁꯨ ꯑꯃꯨꯛ ꯌꯦꯡꯖꯔꯛꯑꯒꯦ ꯊꯝꯅꯥ ꯂꯩꯀꯣꯟꯁꯨ ꯀꯣꯠꯀꯅꯤ ꯍꯋꯥꯏ ꯃꯇꯣꯟ ꯃꯌꯥꯝꯁꯦ ꯑꯣꯠꯇꯣꯏꯅꯦ ꯑꯩꯁ ꯆꯥꯅꯤꯡꯉꯦꯗ ꯆꯥꯛꯈꯣꯝꯁꯦ ꯋꯥ ꯉꯥꯡꯉꯗꯤ ꯌꯥꯝ ꯍꯥꯎꯋꯦ ꯑꯁ ꯍꯥꯎꯋꯦ ꯃꯌꯥꯝ ꯂꯣꯏꯅꯃꯛ ꯍꯥꯎꯔꯦ ꯉꯁꯤꯒꯤꯗꯤ ꯃꯇꯥꯡꯁꯤꯗ ꯑꯩꯒꯤ ꯚꯤꯗꯤꯑꯣꯁꯤ ꯁꯨꯝ ꯂꯣꯏꯁꯤꯟꯖꯔꯒꯦ